ꯊꯧꯕ꯫ ꯊꯧꯕ, ꯊꯧꯕ꯫ ꯊꯧꯕ꯫ ꯑꯊꯧꯕ꯫ ꯑꯊꯧꯕꯗꯤ ꯀꯩꯅꯣꯅꯤ꯫ ꯑꯍꯨꯝꯁꯨꯕꯗ, ꯑꯍꯨꯝꯁꯨꯕꯗ꯫ ꯁꯤꯗ ꯊꯝꯃꯣ, ꯁꯤꯗ ꯊꯝꯃꯣ꯫ ꯑꯍꯨꯝꯁꯨꯕꯗ, ꯑꯍꯨꯝꯁꯨꯕꯗ꯫ ꯅꯪ ꯂꯦꯞꯄꯤꯗꯨꯗ꯫ ꯑꯗꯨꯗ, ꯑꯗꯨꯗ꯫ ꯁꯣꯝꯗ ꯃꯀꯣꯛꯇꯣ ꯁꯨꯃꯥꯏꯅ ꯑꯣꯟꯊꯣꯔꯛꯑꯣ꯫ ꯀꯔꯝꯕꯅꯣ? ꯍꯥ? ꯑꯗꯨꯗꯤ ꯑꯋꯥꯡꯗꯣ ꯑꯗꯨ꯫ ꯑꯗꯣ ꯂꯥ, ꯂꯥ, ꯂꯥ ꯊꯥꯗ ꯌꯦꯡꯉꯣ꯫ ꯁꯦ, ꯁꯦ, ꯁꯦ꯫ ꯂꯥ, ꯂꯥ ꯃꯊꯛꯇꯨꯗ ꯊꯝꯃꯣ, ꯂꯥ ꯃꯊꯛꯇꯨꯗ꯫ ꯏꯍꯦ, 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 ꯅꯠꯇꯦ, ꯅꯠꯇꯦ꯫ Yes, yes, yes. ꯊꯝꯃꯣ, ꯊꯝꯃꯣ꯫ ꯁꯤ ꯑꯊꯧꯕꯀꯣ꯫ ꯀꯦꯁꯣ, ꯀꯦꯁꯣ, ꯀꯦꯁꯣ꯫ ꯀꯦꯁꯣꯅ ꯈ꯭ꯋꯥꯏ ꯃꯃꯥꯡꯒꯤ, ꯈ꯭ꯋꯥꯏ ꯃꯀꯣꯛꯇ꯫ ꯀꯦꯁꯣꯅ ꯈ꯭ꯋꯥꯏ꯫ ꯑꯅꯤ ꯑꯃ ꯂꯩꯔꯦ꯫ ꯃꯀꯣꯛꯇꯣ ꯀꯔꯣꯝꯗ ꯑꯣꯜꯂꯤꯅꯣ ꯃꯣꯏꯗꯣ? ꯈꯤꯇꯪ ꯂꯝꯕꯤ, ꯂꯝꯕꯤꯗ ꯁꯥꯏꯠ ꯇꯧꯑꯣ, ꯁꯥꯏꯠ, ꯁꯥꯏꯠ, ꯁꯥꯏꯠ꯫ ꯂꯝꯕꯤ ꯈꯤꯇꯪ ꯊꯥꯕꯤꯌꯨ꯫ ꯁꯤ ꯀꯅꯥꯅꯣ? ꯕꯥꯔꯦꯟ, ꯕꯥꯔꯦꯟ꯫ ꯕꯥꯔꯦꯟ, ꯕꯥꯔꯦꯟ, ꯕꯥꯔꯦꯟ꯫ ꯃꯀꯣꯛꯁꯤ, ꯃꯀꯣꯛꯁꯦ ꯁꯣꯝꯗ ꯑꯣꯏꯍꯟꯁꯦ, ꯏꯔꯤꯕ ꯁꯥꯏꯠꯇ ꯃꯀꯣꯛꯇ ꯑꯣꯏꯍꯟꯁꯦ꯫ ꯀꯣꯛ ꯀꯔꯝꯕꯅꯣ? ꯀꯣꯛ ꯀꯔꯝꯕꯅꯣ? ꯏꯔꯤ ꯁꯣꯝꯗ ꯑꯣꯏꯍꯜꯂꯁꯤ꯫ ꯑꯁꯤ ꯍꯥꯏꯕ ꯉꯝꯗ꯭ꯔꯦ ꯃꯀꯣꯛꯁꯦ꯫ ꯅꯠꯇꯦ, ꯃꯀꯣꯛꯁꯦ ꯈꯪꯗ꯭ꯔꯦꯕ꯫ ꯁꯤꯗꯤ ꯃꯩ ꯆꯥꯛꯄꯒꯤꯅꯦꯕ꯫ ꯑꯣ, ꯌꯥꯔꯦ, ꯌꯥꯔꯦ, ꯑꯅꯤꯃꯛ ꯃꯩ ꯆꯥꯛꯄꯅꯤꯅ ꯌꯥꯔꯦ꯫ ꯆꯨꯝꯃꯕꯗꯣ? ꯁꯤ ꯑꯆꯥꯛꯄꯅꯤ ꯆꯨꯝꯃꯦꯀꯣ꯫ ꯕꯥꯔꯦꯟ ꯌꯥꯔꯦ꯫ ꯀꯣꯛꯇꯨꯅ, ꯀꯣꯛꯇꯨꯅ ꯃꯊꯛ ꯃꯃꯥꯡ ꯀꯣ꯫ ꯏꯔꯤꯕ ꯃꯥꯏꯀꯩꯗꯣ꯫ ꯅꯠꯇꯦ, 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 ꯑꯗꯨ ꯂꯥꯜꯂꯤ꯫ ꯑꯗꯨ ꯊꯝꯃꯣ, ꯑꯗꯨ ꯊꯝꯕꯤꯔꯣ꯫ ꯔꯥꯅꯤꯅ ꯁꯤꯗ ꯂꯥꯛꯑꯒ꯫ ꯁꯤꯗꯅ ꯀꯩꯅꯣꯒꯤ, ꯔꯥꯅꯤ, ꯔꯥꯅꯤ, ꯔꯥꯅꯤ꯫ ꯄꯩꯃꯜꯂꯦ, ꯌꯦꯡꯕ ꯅꯨꯡꯉꯥꯏꯇꯦ꯫ ꯃꯃꯥꯗꯣ꯫ ꯃꯃꯥꯁꯨ ꯄꯨꯑꯣ, ꯃꯃꯥꯁꯨ꯫ ꯈꯥꯏꯅ ꯅꯥꯄꯨꯅ ꯅꯥꯁꯦꯡꯅ ꯅꯥꯈꯥꯏꯅ ꯇꯥꯡꯂꯧꯗꯩ ꯇꯥꯡꯗꯩ ꯎꯀꯣꯛ ꯇꯥꯏꯀꯣꯛ ꯁꯤꯗꯅ ꯑꯗꯩ ꯁꯦꯡ ꯀꯣꯛꯄꯤꯔꯝꯃꯣ, ꯂꯥꯏ ꯀꯣꯛꯄꯤꯔꯝꯃꯣ, ꯍꯥꯏꯌꯦ꯫ ꯎꯪꯍꯩ, ꯎꯪꯍꯩ, ꯀꯦꯡ ꯑꯣꯏꯕ ꯃꯦꯟ ꯃꯖꯥꯏꯒ ꯊꯧꯔꯤ ꯊꯧꯁꯤꯜ ꯂꯥꯡꯕ ꯊꯧꯔꯤ ꯊꯕꯥ ꯄꯣꯡꯊꯣꯛ ꯇꯝꯅꯦ, ꯊꯕꯥ ꯃꯥꯕꯨ ꯂꯥꯅꯪꯗꯦ, ꯄꯣꯡꯊꯣꯛ ꯇꯝꯅꯦ, ꯅꯨꯃꯤꯠ ꯃꯥꯕꯨ ꯂꯥꯅꯪꯗꯦ꯫ ꯌꯥꯋꯥ ꯀꯣꯛꯈꯥꯡ ꯁꯥꯒꯤ ꯄꯣꯡꯊꯧ ꯃꯇꯣꯛ ꯄꯤꯖꯒꯦ, ꯀꯨꯝꯖꯥ ꯄꯥꯜꯂꯣ ꯊꯧꯒꯦ, ꯅꯣꯡꯖꯥ ꯄꯥꯜꯂꯣ ꯊꯧꯒꯦ, ꯉꯥꯟꯅꯔꯦ, ꯇꯦꯟꯅꯔꯦ, ꯁꯦꯡꯅꯔꯦ, ꯍꯥꯏꯌꯦ꯫ ꯍꯌꯦꯡꯅꯦ, ꯇꯣꯉꯥꯟ ꯂꯤꯁ ꯑꯃ ꯁꯦꯝꯃꯨ꯫ ꯇꯣꯉꯥꯟ ꯂꯤꯁ ꯑꯃ꯫ ꯃꯝꯆꯥ, ꯅꯪꯒꯤ ꯑꯗꯨꯒꯤ ꯃꯅꯤꯡ ꯍꯥꯡꯉꯤꯗꯣ ꯑꯗꯨꯝ ꯏꯁꯜꯂꯣ, ꯔꯦꯀꯣꯔꯗ ꯇꯧꯁꯟꯕꯤꯔꯣꯕꯀꯣ꯫ ꯇꯣꯉꯥꯟ ꯂꯤꯁ ꯑꯃ ꯁꯦꯝꯃꯨ꯫ ꯅꯣꯏꯅ ꯖꯨꯒꯥꯝ ꯂꯤꯁ ꯅꯠꯇꯕ, ꯅꯧꯅ ꯂꯤꯁ ꯑꯃ ꯁꯦꯝꯃꯨ꯫ ꯍꯣꯏ, ꯑꯗꯨꯒꯤ ꯃꯇꯨꯡ ꯏꯟꯅ ꯀꯩꯅꯣ ꯇꯧꯁꯦꯕ ꯍꯣꯔꯦꯟ꯫ ꯑꯩ ꯐꯣꯇꯣꯗꯤ ꯄꯥꯈꯪꯕꯅ ꯂꯦꯡꯁꯤꯟꯈꯤꯕ ꯅꯨꯡꯁꯤ ꯏꯪꯈꯣꯜꯒꯤ ꯂꯥꯏꯗ ꯏꯔꯨ ꯏꯁꯤꯡ ꯁꯦꯡꯅ ꯂꯩꯄꯥꯛ ꯑꯃꯥꯏꯕ ꯈꯨꯔꯥꯏ ꯇꯥꯡꯕ ꯅꯤꯡꯊꯧ ꯑꯃꯥꯏꯕ ꯆꯤꯔꯥꯏ ꯅꯥꯏ ꯇꯥꯏꯔꯦꯠ ꯄꯨꯈꯥꯏ ꯂꯣꯡꯅ ꯄꯥꯏꯅ ꯂꯧꯅ ꯂꯥꯏꯁꯦ꯫ ꯋꯥꯗꯤ ꯃꯈꯥ ꯁꯤ ꯊꯥꯎꯁꯤꯔꯥ ꯍꯥꯏꯕ꯫ ꯑꯁꯤ ꯊꯥꯡꯕꯗ ꯃꯤ ꯈꯔ ꯌꯥꯝꯗ ꯌꯥꯔꯣꯏ꯫ ꯅꯨꯄꯤ ꯈꯔ ꯌꯥꯝ ꯆꯪꯁꯤꯜꯂꯣ꯫ ꯁꯤ ꯍꯦꯜꯂꯦꯕ ꯑꯩꯅ ꯊꯥꯗꯩꯗꯣ꯫ ꯍꯧꯖꯤꯛ ꯇꯧꯔꯤꯗꯣ꯫ ꯁꯤꯒꯤ ꯀꯨꯁꯦ, ꯀꯨꯗꯒꯤ ꯑꯩꯅ ꯑꯣꯜꯂ ꯊꯥꯗꯩꯁꯦ ꯃꯤꯛꯁ ꯄꯣꯝꯃꯦꯕ꯫ ꯁꯤ ꯍꯦꯜꯂꯤꯅꯦꯕ꯫ ꯍꯌꯦꯡ ꯈꯔ ꯍꯦꯜꯂꯤꯅꯦꯕ ꯊꯥꯗꯩꯗꯣ꯫ ꯍꯣꯏ꯫ ꯍꯣꯏ, ꯑꯥ ꯂꯩꯔꯝꯃꯒꯦ ꯃꯐꯝꯗ꯫ ꯂꯩ ꯈꯨꯗꯝ꯫ ꯑꯩꯈꯣꯏꯒꯤ ꯀꯀꯥ, ꯃꯣꯏ ꯑꯃꯨꯛꯇꯪ ꯂꯩꯁꯦ ꯍꯥꯏꯕ꯫ ꯃꯣꯏ ꯊꯥꯡꯗꯕ ꯌꯥꯎꯕ꯫ ꯆꯪꯒꯦꯕ꯫ ꯐꯣꯇꯣ ꯆꯥꯏꯁꯜꯂꯣ꯫ ꯐꯣꯇꯣ ꯊꯥꯡꯒꯠꯂꯝꯃꯣ꯫ ꯐꯣꯇꯣ ꯈꯔ ꯊꯥꯡꯒꯠꯂꯝꯃꯣ꯫ ꯑꯗꯨꯝ ꯂꯥꯛꯀꯅꯤ꯫ ꯃꯊꯪ ꯃꯊꯪ ꯂꯥꯛꯀꯅꯤ꯫ ꯃꯃꯥꯏꯗ, ꯃꯃꯥꯏꯗ꯫ ꯃꯅꯤꯡꯗ ꯉꯥꯛꯄ ꯌꯥꯅꯤ꯫ ꯆꯥꯏꯁꯜꯂꯣ꯫ ꯈꯔ ꯑꯗꯨꯝ ꯆꯣꯟꯗꯣꯏꯅ ꯁꯦꯡꯗꯣꯛꯄꯤꯔ ꯂꯣꯏꯔꯦ꯫ ꯑꯗꯨ ꯅꯣꯏ ꯐꯩꯗꯣꯛꯑꯒ ꯃꯀꯣꯛꯇ, ꯃꯀꯣꯛꯇ꯫ ꯅꯪ ꯀꯃꯥꯏꯅ ꯆꯠꯄ ꯅꯨꯡꯉꯥꯏꯅꯤ? ꯃꯃꯤꯡ ꯏꯕꯗꯣ ꯃꯀꯣꯛꯅꯤꯀꯣ꯫ ꯃꯃꯤꯡ ꯏꯕꯗꯣ꯫ ꯑꯗꯨꯃꯥꯏꯅ ꯇꯞꯅ ꯄꯨꯒꯦꯔꯥ ꯆꯨꯝꯊꯣꯛꯑꯒ ꯅꯣꯏ ꯇꯧꯒꯦꯔꯥ ꯌꯦꯡꯉꯣ, ꯑꯗꯨꯒ ꯅꯣꯏ ꯅꯨꯡꯉꯥꯏꯒꯗꯕ ꯃꯑꯣꯡꯗ꯫ ꯑꯣ, ꯊꯝꯃꯦ꯫ ꯆꯨꯝꯕ꯭ꯔꯣ? ꯑꯗ꯫ ꯑꯦ, ꯅꯣ꯫ ꯇꯞꯅ, ꯇꯞꯅ, ꯇꯞꯅ꯫ ꯃꯀꯣꯛꯇ, ꯃꯀꯣꯛꯇ꯫ ꯐꯥꯁꯇ꯫ ꯃꯃꯤꯡ ꯏꯕꯗꯣ ꯃꯀꯣꯛꯅꯤꯀꯣ꯫ ꯃꯃꯤꯡ ꯏꯕꯗꯣ, ꯃꯃꯤꯡ ꯏꯕꯗꯣ, ꯃꯃꯤꯡ ꯏꯕꯗꯣ ꯌꯦꯡꯉꯣ, ꯃꯃꯤꯡ ꯏꯕꯗꯣ꯫ ꯁꯣꯝ ꯑꯣꯜꯂꯛꯇꯣꯏ, ꯁꯣꯝ ꯑꯣꯜꯂꯛꯇꯣꯏ꯫ ꯁꯣꯝ ꯑꯣꯜꯂꯛꯀꯗꯕ, ꯁꯣꯝꯗ ꯑꯋꯥꯡ꯫ ꯌꯥꯔꯦ, ꯑꯗꯨ ꯃꯑꯣꯡꯗꯣ ꯌꯥꯔꯦ꯫ ꯑꯣ, ꯑꯗꯨꯃꯥꯏꯅ ꯏꯟꯊꯣꯔꯛꯑꯣ, ꯑꯗꯨꯃꯥꯏꯅ ꯏꯟꯊꯣꯔꯛꯑꯣ, ꯑꯗꯨꯃꯥꯏꯅ ꯏꯟꯊꯣꯔꯛꯑꯣ꯫ ꯕꯁ, ꯕꯁ, ꯑꯗꯨꯃꯥꯏꯅ ꯏꯟꯊꯣꯔꯛꯑꯣ꯫ ꯅꯣꯏ ꯅꯃꯥꯏ ꯑꯣꯟꯊꯣꯛꯑꯣ, ꯑꯅꯤꯃꯛ꯫ ꯑꯗꯨ ꯃꯀꯣꯛꯅꯤꯀꯣ, ꯀꯩꯅꯣ꯫ ꯃꯌꯥꯏꯗ ꯑꯃ, ꯑꯗꯨꯃꯥꯏꯅ ꯀꯥꯜꯂ ꯀꯥꯜꯂ ꯆꯠꯂꯣ꯫ ꯀꯥꯜꯂ ꯀꯥꯜꯂ ꯆꯠꯂꯣ꯫ ꯑꯗꯨꯅ ꯕꯦꯁ ꯑꯣꯏꯔꯦ, ꯎꯄꯥꯏ ꯂꯩꯇꯦ꯫ ꯊꯧꯔꯤꯅ ꯑꯃꯨꯛ ꯇꯧꯔꯒ ꯅꯨꯡꯉꯥꯏ꯫ ꯅꯦꯛꯁ꯫ ꯃꯀꯣꯛꯇꯣ ꯌꯥꯔꯤꯈꯩ ꯁꯨꯝ ꯑꯋꯥꯡꯂꯣꯝꯗ ꯑꯣꯜꯍꯜꯂꯣ, ꯃꯀꯣꯛꯁꯤꯡꯗꯣ꯫ ꯀꯔꯣꯝꯗꯅꯣ ꯌꯦꯡꯉꯣ꯫ ꯆꯨꯝꯃꯦ, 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 ꯆꯨꯝꯃꯦ꯫ ꯃꯌꯥꯏ ꯆꯥꯍꯜꯂꯨꯀꯣ, ꯁꯦꯟꯇꯔ ꯆꯥꯍꯜꯂꯨ꯫ ꯁꯦꯟꯇꯔ ꯆꯥꯍꯜꯂꯨꯀꯣ, ꯀꯣꯝꯒꯤ ꯁꯦꯟꯇꯔ꯫ ꯁꯦ, ꯁꯣꯝꯗ ꯄꯤꯈꯣ꯫ ꯀꯣꯝ ꯃꯅꯤꯡꯒꯤ ꯁꯦꯟꯇꯔꯗ꯫ ꯑꯥꯗ ꯌꯨꯡꯅꯕ꯫ ꯃꯥꯏ ꯃꯄꯥꯗꯨꯗ꯫ ꯆꯤꯡꯈꯩ ꯉꯥꯟꯕꯒꯤ ꯍꯧꯖꯤꯛ ꯊꯝꯃꯤꯗꯨꯒꯤ꯫ ꯌꯥꯏ, ꯌꯥꯏ꯫ ꯐꯣꯇꯣꯗꯣ ꯃꯊꯛꯇ ꯊꯦꯠ꯫ ꯄꯥꯏꯔꯕꯣ? ꯄꯥꯏꯔꯕꯣ? ꯃꯈꯥ ꯄꯥꯏꯔꯕꯣ? ꯅꯠꯇꯦ, ꯁꯣꯝ ꯅꯥꯀꯟ ꯃꯅꯤꯡꯗ, ꯃꯅꯤꯡꯒꯤ ꯃꯤ ꯄꯥꯏꯌꯨ꯫ ꯑꯗ ꯊꯦꯠꯅꯕ꯫ ꯅꯈꯣꯏ ꯇꯣꯅꯤ ꯌꯦꯡꯉꯣ꯫ ꯁꯦꯝ, ꯁꯦꯝ, ꯁꯦꯝ ꯇꯧꯔꯣ, ꯁꯥꯖꯦ꯫ ꯌꯦꯡꯉꯨ, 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 ꯌꯦꯡꯉꯨ꯫ ꯇꯞ, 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 ꯇꯞꯅ꯫ ꯄꯥꯁ ꯇꯧꯕ ꯑꯗꯨꯝ꯫ ꯃꯊꯪ, ꯃꯊꯪ꯫ ꯐꯣꯇꯣ ꯃꯄꯥꯒꯤ꯫ ꯃꯀꯣꯛ ꯁꯣꯝꯗꯅꯦ꯫ ꯀꯩꯅꯣꯅꯦ꯫ ꯁꯤ ꯀꯔꯝꯕꯒꯤꯅꯣ? ꯑꯗꯨ ꯍꯧꯖꯤꯛꯀꯤ ꯑꯍꯨꯝꯁꯨꯕꯗꯨꯒꯤ꯫ ꯄꯨꯏꯗꯣ, ꯍꯧꯖꯤꯛ ꯄꯨꯏꯗꯣ꯫ ꯐꯖꯃꯥꯟꯕꯤ꯫ ꯁ꯭ꯋꯥꯏ ꯄꯥꯁ ꯇꯧꯕꯤꯈꯣ, ꯄꯥꯁ ꯇꯧꯕꯤꯈꯣ꯫ ꯀꯩꯅꯣ, ꯒꯣꯕꯤꯟ꯫ ꯅꯪꯅ ꯑꯗꯨꯗꯣ ꯃꯊꯛ ꯈꯔ ꯊꯝꯃꯣ꯫ ꯃꯈꯥꯗꯒꯤ ꯃꯊꯛ꯫ ꯒꯣꯕꯤꯟ ꯆꯪꯉꯣ꯫ ꯇꯞ ꯇꯧꯀꯣ, ꯅꯣꯏ ꯁꯣꯛꯀꯅꯤ, ꯃꯈꯥ ꯂꯩꯕ ꯅꯣꯏ ꯇꯞ ꯇꯧ꯫ ꯇꯞ ꯇꯞ ꯇꯧꯀꯣ꯫ ꯅꯪꯅ ꯉꯁꯥꯏ ꯊꯣꯛꯄ ꯄꯟꯕ ꯏ ꯍꯧꯖꯤꯛꯐꯥꯎ ꯊꯣꯛ ꯌꯥꯗꯦ꯫ ꯑꯗꯨꯅ ꯐꯔꯦ꯫ ꯑꯩ ꯌꯥꯎꯗ ꯃꯥꯜꯂꯦ꯫ ꯊꯣꯏꯕꯤ꯫ ꯀꯥꯟꯗ ꯃꯅꯤꯡ ꯊꯥꯗꯣꯛ꯫ ꯃꯅꯤꯡꯒꯤꯗꯣ ꯌꯦꯡꯉꯨ, ꯇꯞꯅ ꯊꯥꯗꯣꯛ꯫ ꯇꯞꯅ ꯇꯧ, ꯇꯞꯅ ꯇꯧ꯫ ꯇꯞꯄꯣ, ꯇꯞꯄꯣ꯫ ꯃꯊꯪ ꯖꯨꯔꯦꯝꯕꯝ ꯔꯥꯅꯤ꯫ ꯃꯀꯣꯛ ꯀꯗꯣꯝꯗ ꯌꯦꯡꯉꯣ꯫ ꯁꯣꯝ ꯂꯩꯔꯣ, ꯁꯣꯝ ꯂꯩꯔꯣ꯫ ꯆꯨꯝꯃꯦ, ꯆꯨꯝꯃꯦ꯫ ꯆꯟꯒꯗ꯭ꯔꯣ? ꯆꯟꯒꯅꯤ, ꯆꯟꯒꯅꯤ꯫ ꯖꯨꯔꯦꯝꯕꯝ ꯔꯥꯅꯤ꯫ ꯅꯪ ꯈꯣꯡꯗꯣ ꯑꯃꯗꯣ ꯋꯥꯡꯃꯗ ꯊꯝꯃꯨ ꯑꯃꯨꯛꯇ꯫ ꯋꯥꯡꯃꯗ ꯊꯝꯃꯨ꯫ ꯑꯗꯨ ꯈꯔ ꯂꯨꯝꯃꯤ ꯍꯥꯏꯕꯅꯤ, ꯌꯦꯡꯉꯣ꯫ ꯂꯨꯝꯒꯅꯤ ꯌꯦꯡꯉꯣ꯫ ꯒꯣꯕꯤꯟ ꯃꯅꯤꯡꯗ, ꯃꯅꯤꯡꯗ꯫ ꯅꯣꯏ ꯃꯅꯤꯡ ꯈꯪꯗ ꯊꯥꯗꯕꯤꯅꯨꯀꯣ꯫ ꯃꯌꯥꯏꯗ, ꯃꯌꯥꯏꯗ ꯄꯥꯏꯌꯨꯀꯣ, ꯃꯌꯥꯏꯗ, ꯃꯌꯥꯏꯗ ꯄꯥꯏꯌꯨꯀꯣ꯫ ꯉꯝꯒꯗ꯭ꯔꯣ? ꯒꯣꯕꯤꯟ, ꯅꯪ ꯆꯪꯉꯣꯅꯦ ꯃꯌꯥꯏꯗꯨꯗ꯫ ꯃꯌꯥꯏꯗ ꯃꯤ ꯑꯅꯤꯅ ꯄꯥꯏꯌꯣ꯫ ꯅꯣꯏ ꯀꯩꯅꯣ, ꯏꯅꯥꯎꯕ ꯅꯪ, ꯏꯅꯥꯎꯕ! ꯁꯣꯝ ꯅꯥꯀꯟ꯫ ꯑꯗꯨꯏ ꯀꯣꯝꯗꯨꯗ꯫ ꯊꯧꯔꯤ ꯌꯥꯎꯗ꯭ꯔꯗꯤ꯫ ꯊꯧꯔꯤ, ꯊꯧꯔꯤ ꯂꯩꯌꯦ, ꯊꯧꯔꯤ꯫